Huran Boyramba, Mahakto, Masaguge Punkidri, Kunjel Tagi Punkidri, Chin Krabra, Lola Gimatago, Mapudana, Ralam Hebeki, Dandi Piba Hokrabada, China Pamiki Bana, Mamai Leduna, Chin Krabra. Lotuna Leramba, Huran Badugi, Maikumha Krabada, Huran Bani Aduma Kankigadra. Hazan Kiba Kontangna, Tangla Kiba Kurona, Hurala Rekan Krabani. Kong the Yuba Tinkang, Mahu Fangna, Lotuning, Yura Kiba Tinkang Dugi, a single Makul, Kangingna, China Kanga Lake. Tauna Lake Kibani, Huran Bado, Ikaiba Kangi Dabani, Huran Bado, Giduna Chakibani, Haradra, Ikaiba Kanglapagi, Lut Kibra, Chapter Duni Yingawi, La Kigara Kanduna, Huran Bado, Mapudana. Ayuki, Chakising Toknar Matum, Pungbaro Karehela Padoida. Jolly, Mamaga Puna, Mamagi Mabungida, Chana Haidana, Mafilushinduna, Togna Batoringa, Makuna Baiduna Toleba, Fondo, Take Samalapagi, Notification Makola Matabaduda, Nangorita Bugum, Tangatuni Ying. Kaluba Kalga, Oidam Riba Monduga, you won't honoram Batuda, Nupido, Pisumanido, Inkatuna Kang, Oidami, Rijas Loram Dagi, Information Pirakpa. Haifeding Lamnaga, Prapra, Wajapta Mukchanduni, Adabunga Sai Takiba, Magi texto, Machilingamdi, Hanglamdi, Sintaram Drepibana, Madu Badanupido, Peshu Kanjinda, Fonda Lingsum the Yaliba, side back to the Hapchilaga Toli. Ima, Luijibo, I got in Tomage, Tolo. Lori, Tomo, Poche Karasi, Amukta Hablakige. Hainaram Laga, Jolly Sumang the Tolaktuna. Sangoina Kamdana Lariba, Magi pink color ki Bespado intoga, Leptuna, Mama Tolakwangai Denali. Kudangarido, Harabam Tangalaga Ying, Imunglomda, Mama Tolakra Haiduna Muksu Ying. Amuksu Ying Torumlaga, Garigi side glass to the Tariba, Inging Long and Intinaba, Magi mitam do Uri. Yinglu, Sikin Kara, Masagi mitam duda. Gari Kalurabano Kandi, Yingna Amukso, Mamit Amukang Kublaga. Nok the Yade Habagum, Isuk Sukta, Jingda Maklemaga, normally, Hainingda Nanui Amukso, Manatorido, Kalaga, Hainingda Nanoklama Minokto, Hanagum Hanjinduna, Amuking, Adugatabla, Machinda Soli Kaiginoina, Egisakam City Yinglaga, Kaluribo Kasibo Side glass to the Yinglamba, meeting do Mukhandoga, Mana Siliva Fizolda, Antaragam Yingli Pisumanido, Fada Mushukjili. Selami, Icham Chamba, black color gi, biggie jeans sama. Adugangakta, style Kazitang Yauba, full shirt ama. Icham Cham the Lily, Haking Bada, Inkalakpa, Jahi, Taramapan Kunki, Lesavi Mali. Adubunupi, Adugi Jahi Adudi, Adumakti Wedri. Jarakna Hyderabada, Jahi, Kunmari, Mapung Paraba, Kunmanga Changaklebani. Adunamuksu Sonji, Matanta. Aigi, Iwungito, Wang Singse, Ying Bada, Ngamacha Dakrabra. Kaiginoibu, Pangmi Harise. Aibu Pangi Haribu Sinakarigi. Asana Karino Kanda cook the Tolok Pakara, Nga Kanduna Lero Matung, Makuk do Nakeda Mukhaidana, Kaluribo Wakal Singdo, Mang Kromatagum Doji, Aduganga Saimakai Kaluriba, Wakal Singdo, Matolata Bimagum, Amuksu Haji. Kainoina Kalurimiam Sina, Mina Pangmi Haraga, Aina Waita and a Kanjila Galerm. Sida Dedum, Mina Nabanungai Taban. Aying bina, si Tangalu, Ngamdi Ima, Ngamdre the Tangbuga. Mamana Hariba Wadada, Nasaimakai, Mud Amada Lady, Mama Tolapudu Hodabani. Other Mamana Hidekliba Conjel the Tabada. Nakanagi Ayingbi, Kao Matangduna Putoraga. Kamduna, Ngairiba, Gari to Gimanak to the Lepami. Kaino, Kao the Gimayam Sidima. As in cold and air. Hoba, Manama sing. A queen in a Sabasumbanati. A day Chalini Chalaga, Karim put an egg Japadusunaiti. Areba Kari Hilapani. As Louis Yakumasidi. A side of Dukana Madegi, Pochakra Lake Kagayar the book. Gari Majas the Cowsiga. 11 Hai, Lang, Lady Pochado, Karahantanaga Lady Suyanaban. Moya the ring called the Pazana Labanati. Sigo Masingsi, Mugi Layaka than a Charibin. A queen put a easy over the near, Nani the Harauzabana Loida down.
चलो चलो थौ थेंखिनबनी यारे काखलो हाइना हाइना इसौ मचा मचा लांगनरगा ममा मचानी दो थोख्रे सोमदसो पिबागी मुंगदो मयाम पुलब कोइबा चक्कदबनी हाइदना कोइलांग लांगी रिसिसु रोबोट का लाक्तुना ngairaga leiri amitra di lori ngasi koiba chani chimcha su yauduni haibudida mayumda chaka chadabi pawe phangbaga pibagi yumda laga chak topho pibawai da charaga ngaiduna leirabani chak toknar matung ritana lukhoigi awada pa yingli piba samagi kada mafilushili aduga amitra sendi haying laije sangkhani haiduna chimcha chimcha kauraga laizagi matung queen inaduna lei chalamdai awada pa yenglamba laiza matawduda samingakuna chaplepaga amitra senda chari kaino amitra nangbo pangkauda kawi nachinna ngakta tumi lei aine ningdabana na khungse kainom tawr amitra laizana dumna sauning hairakpaduda nakana thariba sofa duda phatpham thei aduga angang machada ahalna chairaga karimata khumbangamda piri piri tawraga leibadukum machindo pisanaraga laizara kisinadun hari nangdi haying chakradi aduna pena kawgina kawri haima kaino nangbo ayya mo halaktu sidi adu oirasu matam lapna leikhani nangwanda aygi number yaudainya aduda nangna kawninga kanna kokhe kaw phone da kawbuga mana de jemcha haima kari ni ngai no masi angang sibo angang musa ga chapyek manaida dudi khumo ba jemcha si nang chatringai horendi nui saura hoi ima hoi pabung hoi mayam yengba phau phangaroiba si jemcha to khumo ba laije makut ani to mokhang melaga suktok tuni yengli amitra su ngak tumi lei laije da dum ying laije dum nga hak le maga suglam badagi nomi nomi kawra kawra khumagi iseng wero jemcha ado phajana di khumo ko jemcha laije hoi haibakom makokta nomi matawduda amitra sen masado haifum tokfong khangda harauje adubu kauning labusu phadek da kokthokpa ngamda tathak nomi nomi tawduna laije mit kupta nga gengduna le aduga thajada tablab lumlum heklauna kori jemcha laije sungai nomi nomi amitra sen da yenglaga khumlei haune jemcha oh how jemcha laije da nekti samni oh karino kai dawragi khuma mata da pangkau korido karino nangbo yam nungsibo taning de kona phagi dawri ni na ima hoi darga phagi ga chaizin aidi phagi dogde yare chalo nanga saida chalo thing mayam ngai ramani adu phagi na de haba jemcha laije makhata na khungge tawbaga thungjindagi pibana jemcha loidribo karino law pabung bok tholawre lore thosi thungjinda lepambadagi piba tamna changlakpani adubu amitra selerambaduda nangdi sira kadoriba makhada na mi sudre kai chakrabano na theory amitra sen sofa da phamlambadagi lepai jemcha lumini kaino udro ibo lemadi khara watlabani nang chaini phajani rabani aying jemcha changkhani habaki kaima habirabani sidaidi get chawna thelan hudong lamoiba changlakpa agi ayaba pidren yam henjala kadam oisori dabada oigiroi rugera yam taningde nangna gunda sadana dap torga ni machana wrong number sarga kihenbari habro thing chatoi dilo ase haram laga amitra sen mana chum saram laga thokre matawduda machin mapani do yengnaduna ngakle jemcha matam sei thengi tholo pung thengkre asumna pulab harawarau gari thogdoktuna thoklei aduga moirangomda oina punna haitharaklei ngak lera matung moirangi loktak khungban yori phajabada hainariba manipuri magi masai gonda manipuri magi mingselni sonariba mapham loktak imagi paklabai pak inging launa silakpa nungsitna hakchangda yeirabada pubada waraba polum kaya amadi
ꯑꯋꯥꯕ ꯋꯥꯈꯜ ꯄꯨꯝꯅꯃꯛ ꯀꯥꯎꯊꯣꯛꯄꯒꯨꯝ ꯇꯧꯖꯩ꯫ ꯑꯁꯨꯝꯅ ꯂꯥꯛꯃꯤꯟꯅꯔꯤꯕ ꯃꯈꯣꯏ ꯈꯔꯗꯣ ꯃꯐꯝ ꯆꯥꯕ ꯑꯃ ꯌꯦꯡꯂꯒ ꯒꯥꯔꯤꯗꯣ ꯄꯥꯔꯛ ꯇꯧꯔꯝꯂꯒ ꯆꯪꯃꯤꯟꯅꯔꯤ꯫ ꯂꯥꯏꯖ ꯃꯄꯥ ꯂꯨꯈꯣꯏꯒꯤ ꯃꯈꯨꯠ ꯌꯦꯠꯇꯨ ꯁꯝꯗꯨꯅ ꯇꯞꯂꯤ ꯇꯞꯂꯤ ꯃꯥꯡ ꯊꯥꯗꯨꯅ ꯆꯪꯕ ꯍꯧꯃꯤꯟꯅꯩ꯫ ꯇꯨꯡꯗ ꯄꯤꯕ ꯃꯃꯥ ꯑꯃꯗꯤ ꯃꯥꯒꯤ ꯃꯔꯨꯞ ꯑꯍꯨꯝꯗꯨꯒꯁꯨ ꯂꯥꯛꯄ ꯍꯧꯏ꯫ ꯑꯗꯨꯕꯨ ꯃꯥꯡꯗ ꯆꯠꯂꯤꯕꯗꯨ ꯎꯕꯗ ꯄ꯭ꯔꯞ ꯑꯃꯤꯇ꯭ꯔ ꯁꯦꯟ ꯆꯦꯜꯂꯒ ꯂꯨꯈꯣꯏꯒꯤ ꯑꯣꯏꯒꯤ ꯈꯨꯠꯇꯣ ꯄꯥꯏꯗꯨꯅ ꯁꯝꯂꯩ꯫ ꯃꯇꯧꯗꯨꯗ ꯂꯥꯏꯖ ꯏꯈꯪ ꯈꯪꯅ ꯑꯃꯤꯇ꯭ꯔ ꯁꯦꯟꯗ ꯁꯨꯛꯇꯨꯅ ꯌꯦꯡꯂꯩ꯫ ꯑꯃꯤꯇ꯭ꯔ ꯁꯦꯟ ꯃꯌꯥ ꯍꯤꯒꯠꯈꯩ ꯂꯥꯏꯖꯗ ꯃꯤꯠꯆꯤ ꯅꯥꯝꯃ ꯈꯠꯆꯤꯜꯂꯩ꯫ ꯑꯗꯨꯒ ꯂꯨꯈꯣꯏꯗ ꯑꯣꯟꯁꯤꯜꯂꯒ ꯅꯣꯛꯃꯤ ꯅꯣꯛꯃꯤ "ꯕꯕꯥ ꯀꯤꯒꯅꯨ, ꯅꯆꯥꯅ ꯁꯝꯃꯤ꯫ ꯅꯆꯥ ꯍꯣꯏ ꯂꯩꯔꯤꯉꯩ ꯀꯩꯒꯤ ꯀꯤꯗꯣꯏꯅꯣ? ꯕꯕꯥ ꯑꯁꯨꯛ ꯌꯥꯝ ꯀꯜꯂꯁꯤꯗꯤ꯫ ꯏꯆꯥ ꯍꯣꯏ ꯃꯌꯥꯝ ꯂꯩꯕꯒꯤ ꯕꯕꯥ ꯀꯜꯂꯤꯕꯅꯤꯅꯦ꯫ ꯁꯤꯗꯩꯗꯤ ꯍꯥꯟꯅꯒꯨꯝ ꯕꯕꯥ ꯀꯜꯂꯅꯤꯗ꯫ ꯀꯟꯗ ꯌꯥꯄꯣꯟꯇꯦꯗ ꯕꯕꯥ." ꯍꯔꯥꯎ ꯍꯔꯥꯎ ꯇꯨꯡꯗ ꯂꯥꯛꯏꯕꯁꯤꯡꯗꯨꯗ ꯑꯣꯟꯊꯣꯛꯇꯨꯅ ꯍꯥꯏꯔꯤ꯫ "ꯀꯩꯅꯣ ꯃꯅꯤꯡ ꯄꯥꯔꯇꯤꯁꯤꯅ ꯑꯗꯨꯛ ꯇꯞꯂꯤꯗꯨꯕꯣ? ꯁꯣꯝꯗ ꯕꯕꯥ ꯐꯥꯎ ꯒꯝ ꯒꯝ ꯆꯠꯄ ꯉꯝꯂꯀꯥꯟꯁꯤꯗ ꯁꯣꯟꯈ꯭ꯔꯦꯗ." ꯔꯤꯁꯤ ꯃꯑꯣꯡ ꯃꯥꯟꯗ ꯏꯇꯞ ꯇꯞꯈꯩ ꯑꯣꯛꯂꯛꯏ꯫ ꯃꯣꯏꯒꯤ ꯍꯧꯅꯕꯤ ꯋꯥꯊꯤꯗ ꯉꯥꯡꯂꯒ ꯅꯨꯡꯉꯥꯏꯖꯕꯤ ꯇꯧꯗꯨꯅ ꯍꯥꯏꯔꯤ꯫ "ꯑꯣ ꯅꯪꯗ ꯃꯥꯡ ꯊꯥꯎ, ꯁꯤꯔꯁꯨꯅꯦ ꯅꯪ ꯍꯥꯟꯅ ꯁꯤꯅꯕ." ꯋꯥ ꯑꯗꯨ ꯍꯦꯛ ꯍꯥꯏꯕꯒ ꯑꯃꯤꯇ꯭ꯔ ꯁꯦꯟ ꯃꯌꯥ ꯍꯤꯒꯠꯇꯨꯅ ꯇꯨꯡ ꯑꯣꯜꯂꯝꯕꯒꯤ ꯍꯦꯛ ꯂꯩꯊꯣꯛꯄꯒ ꯅꯣꯡꯃꯩ ꯃꯈꯣꯜ ꯑꯃ ꯇꯥꯔꯛꯈꯤ꯫ ꯍꯔꯥꯎ ꯍꯔꯥꯎ ꯂꯩꯔꯝꯕ ꯑꯃꯤꯇ꯭ꯔ ꯁꯦꯟꯒꯤ ꯑꯣꯏꯒꯤ ꯊꯕꯥꯛ ꯃꯄꯥ ꯆꯞ ꯆꯥꯅ ꯇꯥꯈꯤꯕꯅ ꯅꯥꯀꯟꯗ ꯂꯦꯞꯂꯤꯕ ꯂꯥꯏꯖꯗ ꯍꯥꯏꯐꯦꯠ ꯌꯦꯡꯂꯝꯂꯒ ꯂꯩꯃꯥꯏꯗ ꯂꯣꯡꯅ ꯍꯦꯛꯇꯈꯤ꯫ "ꯑꯣ ꯁꯤꯠ, ꯃꯄꯥ ꯁꯣꯏꯈ꯭ꯔꯦ, ꯊꯨꯅ ꯆꯠꯁꯤ." ꯍꯔꯥꯎ ꯍꯔꯥꯎ ꯅꯣꯛꯇꯨꯅ ꯋꯥꯔꯤ ꯁꯥꯔꯒ ꯐꯥꯒꯤ ꯇꯧꯔꯝꯕ ꯃꯔꯨꯞꯇꯨꯅ ꯈꯪꯍꯧꯗ ꯇꯧꯈꯤꯕ ꯃꯇꯧꯗꯨꯗ ꯅꯥꯀꯟꯗ ꯆꯠꯃꯤꯟꯅꯔꯝꯕ ꯂꯨꯈꯣꯏ, ꯂꯥꯏꯖ ꯑꯃꯗꯤ ꯄꯪꯂꯥꯞ ꯂꯥꯞꯅꯗꯕ ꯇꯨꯡꯗ ꯂꯥꯛꯏꯕ ꯔꯤꯇꯥ, ꯄꯤꯕꯥ, ꯔꯣꯕꯔꯠ, ꯔꯤꯁꯤ ꯃꯈꯣꯏ ꯄꯨꯂꯞ ꯊꯥꯡꯂꯝꯕ ꯈꯣꯡꯊꯥꯡꯗꯣ ꯆꯞ ꯂꯦꯞ ꯃꯪꯂꯥꯟꯗ ꯎꯕꯒꯨꯝ ꯃꯃꯤꯠ ꯀꯨꯞꯄ ꯀꯥꯎꯕ ꯃꯈꯩ ꯁꯦꯀꯦꯟ ꯈꯔ ꯌꯦꯡꯗꯨꯅ ꯂꯩ꯫ ꯑꯗꯨꯕꯨ ꯃꯍꯩ ꯃꯐꯝꯗꯨꯗ ꯂꯥꯛꯄ ꯃꯤꯑꯣꯏꯁꯤꯡꯗꯨ ꯑꯀꯤꯕꯅꯦ ꯀꯩꯅꯦ ꯀꯤꯗꯨꯅ ꯂꯥꯎꯔꯒ ꯆꯦꯟꯅꯈꯤꯕ ꯃꯈꯣꯜꯗꯨꯗ ꯋꯥꯈꯜ ꯇꯥꯔꯛꯑꯗꯨꯅ ꯂꯩꯔꯝꯂꯤꯕ ꯈꯨꯗꯤꯡꯗꯣ ꯑꯃꯤꯇ꯭ꯔ ꯁꯦꯟꯒꯤ ꯃꯅꯥꯛꯇ ꯆꯦꯟꯁꯤꯟꯗꯨꯅ ꯀꯧꯖꯩ꯫ ꯄꯤꯕꯥ ꯃꯤꯠꯃꯥꯡꯗ ꯎꯔꯤꯕ ꯊꯧꯗꯣꯛꯇꯣ ꯀꯔꯤꯅꯣ ꯃꯥ ꯒ꯭ꯌꯥꯟ ꯇꯥꯗ꯭ꯔꯦ꯫ ꯑꯗꯨꯅ ꯇꯦꯟꯁꯟ ꯑꯃꯗ ꯑꯃꯤꯇ꯭ꯔꯒꯤ ꯃꯁꯥ ꯅꯣꯝꯗꯨꯅ ꯃꯄꯤ ꯔꯥꯖꯦꯟ ꯇꯧꯐꯝ ꯈꯪꯗ ꯀꯧꯔꯤ꯫ "ꯑꯃꯤꯇ꯭ꯔ, ꯑꯃꯤꯇ꯭ꯔ, ꯁꯦ ꯇꯥꯕ꯭ꯔꯣ? ꯁꯦ ꯍꯧꯒꯠꯂꯣ, ꯅꯪ ꯀꯩꯗꯧꯔꯒꯦ? ꯁꯦ ꯍꯧꯒꯠꯂꯣ, ꯅꯪ ꯀꯩꯁꯨ ꯇꯧꯕ ꯌꯥꯔꯣꯏ." ꯔꯣꯕꯔꯠꯁꯨ "ꯚꯥꯏ, ꯀꯩꯅꯣ ꯅꯪ ꯇꯧꯔꯤꯁꯤꯕꯣ? ꯁꯦ ꯍꯧꯒꯠꯂꯣ, ꯅꯪ ꯀꯩꯁꯨ ꯇꯧꯕ ꯌꯥꯔꯣꯏ, ꯆꯠꯁꯤ, ꯍꯣꯁꯄꯤꯇꯥꯜ ꯆꯠꯁꯤ." ꯅꯥꯀꯜꯗ ꯂꯥꯏꯖ ꯂꯦꯞꯅ ꯂꯦꯞꯅ ꯂꯩꯃꯥꯏꯗ ꯇꯥꯗꯨꯅ ꯂꯩꯔꯤꯕ ꯑꯃꯤꯇ꯭ꯔꯒꯤ ꯃꯇꯧꯗꯨꯗ ꯈꯥꯝꯖꯤꯟꯗꯨꯅ ꯊꯝꯂꯤꯕ ꯇꯅꯤꯛꯂꯕ ꯃꯤꯂꯨꯗꯒꯤ ꯄꯤꯁꯤꯡꯗꯣ ꯃꯄꯥꯅꯨꯄꯥ ꯄꯤꯕꯥ ꯑꯃꯗꯤ ꯔꯣꯕꯔꯠꯅ ꯊꯃꯣꯏ ꯁꯣꯛꯅ ꯃꯁꯥ ꯅꯣꯝꯗꯨꯅ ꯀꯧꯔꯤꯕ ꯑꯃꯤꯇ꯭ꯔ ꯍꯥꯏꯕ ꯃꯤꯡ ꯑꯗꯨꯅ ꯉꯝꯗ꯭ꯔꯦ ꯐꯥꯖꯟꯕ, ꯊꯦꯝꯖꯤꯟꯕ ꯉꯝꯗ꯭ꯔꯦ꯫ ꯄꯤꯁꯤꯡꯗꯣ ꯈꯖꯥꯏ ꯊꯛꯇ ꯃꯅꯤꯡ ꯇꯝꯂꯛꯂꯦ꯫ ꯐꯅ ꯀꯟꯅꯗꯤ ꯍꯣꯠꯅꯕꯅꯤ ꯂꯥꯏꯖ ꯄꯤꯁꯤꯡꯗꯣ ꯇꯥꯔꯛꯇꯅꯕ, ꯑꯗꯨꯕꯨ ꯌꯥꯗ꯭ꯔꯦ, ꯑꯣꯏꯗ꯭ꯔꯦ꯫ ꯃꯤꯀꯨꯞ ꯈꯔꯒꯤ ꯃꯥꯡꯗ ꯑꯉꯥꯡ ꯃꯆꯥꯒꯨꯝ ꯇꯧꯔꯝꯕ ꯑꯃꯤꯇ꯭ꯔꯒꯤ ꯅꯤꯡꯉꯥꯏꯅ ꯉꯝꯈ꯭ꯔꯦ ꯂꯥꯏꯖꯒꯤ ꯃꯤꯆꯩꯗꯒꯤ꯫ ꯑꯗꯨꯒ ꯑꯃꯅ ꯃꯐꯝꯗꯨꯗ ꯂꯩꯔꯤꯕ ꯄꯤꯕꯥ, ꯔꯣꯕꯔꯠ, ꯔꯤꯇꯥ, ꯂꯨꯈꯣꯏ ꯃꯈꯣꯏꯁꯤꯡꯗꯨꯅ ꯋꯥꯅ ꯄꯥꯈꯠꯇꯨꯅ ꯑꯃꯤꯇ꯭ꯔꯕꯨ ꯊꯋꯥꯏ ꯀꯟꯅꯕ ꯍꯣꯠꯅꯗꯨꯅ ꯇꯧꯔꯤꯕꯁꯤꯡꯗꯣ ꯔꯤꯁꯤꯗꯤ ꯀꯔꯤꯃꯠꯇ ꯈꯪꯗ ꯎꯗꯕꯒꯨꯝ ꯂꯥꯞꯇꯞ ꯉꯁꯥꯏ ꯃꯣꯏꯅ ꯂꯦꯞꯈꯤꯕ ꯃꯐꯝ ꯑꯗꯨꯗ ꯆꯨꯝꯗ꯭ꯔꯤꯡ ꯑꯁꯥꯕ ꯃꯨꯔꯇꯤ ꯑꯃꯒꯨꯝ ꯃꯪꯗꯨꯅ ꯂꯦꯞꯂꯒ ꯂꯩ꯫ ꯀꯔꯤꯒꯤ? ꯉꯝꯗꯕꯅꯤ, ꯃꯥ ꯇꯁꯦꯡꯅ ꯆꯪꯕ ꯉꯝꯗꯕꯅꯤ ꯑꯃꯤꯇ꯭ꯔꯒꯤ ꯃꯅꯥꯛꯇ꯫ ꯑꯣꯏꯔꯛꯂꯤꯕ ꯃꯤꯀꯨꯞ ꯑꯗꯨꯒꯤ ꯃꯃꯥꯡꯗ ꯐꯥꯒꯤꯅꯤ ꯍꯥꯏꯗꯨꯅ ꯔꯤꯁꯤꯅ ꯍꯥꯏꯈꯤꯕ ꯋꯥꯗꯨꯅ ꯃꯥ ꯆꯪꯕ ꯉꯝꯗꯕꯅꯤ, ꯅꯤꯡꯉꯝꯗꯕꯅꯤ꯫ ꯇꯁꯦꯡꯅ ꯋꯥꯍꯩ ꯑꯣꯏꯅ ꯍꯥꯏꯈ꯭ꯔꯕꯁꯨ ꯊꯪꯅꯕ ꯃꯤꯀꯨꯞꯇ ꯃꯤꯠꯃꯥꯡꯗ ꯊꯣꯛꯂꯛꯄ ꯊꯧꯗꯣꯛ ꯑꯗꯨꯗ ꯃꯥꯒꯤ ꯃꯔꯨꯞ ꯑꯗꯨꯅ ꯂꯩꯃꯥꯏꯗ ꯋꯥꯈꯜ ꯃꯥꯡꯅ ꯇꯥꯗꯨꯅ ꯂꯩꯔꯤꯕꯗꯨꯒꯤ ꯃꯇꯧꯗꯨ ꯃꯥꯅ ꯇꯧꯍꯟꯕꯅꯤ ꯈꯟ ꯅꯤꯡꯉꯝꯗꯅ ꯂꯦꯞꯂꯤꯕ ꯈꯣꯡꯐꯝ ꯑꯗꯨꯗꯒꯤ ꯃꯆꯤ ꯂꯦꯡꯕ ꯉꯝꯗ ꯃꯤꯂꯨ ꯏꯔꯥꯆꯦꯟ ꯇꯧꯔꯤꯕꯗꯣ ꯇꯨꯃꯤꯟ ꯌꯦꯡꯗꯨꯅ ꯂꯩ꯫ ꯔꯤꯇꯥ ꯃꯆꯥ ꯄꯤꯕꯥ ꯑꯃꯗꯤ ꯔꯣꯕꯔꯠꯀꯤ ꯂꯦꯡꯖꯨꯝꯗ ꯄꯥꯏꯗꯨꯅ ꯀꯞꯂꯤ ꯀꯞꯂꯤ ꯍꯥꯏꯔꯤ꯫ "ꯁꯅꯥ, ꯆꯠꯂꯨ, ꯑꯗꯨꯝꯅ ꯂꯩꯕ ꯌꯥꯕ ꯅꯠꯇꯦ, ꯀꯨꯏꯊꯒꯅꯨ, ꯆꯠꯂꯨ, ꯅꯪ ꯃꯔꯨꯞꯁꯦ ꯊꯨꯅ ꯍꯣꯁꯄꯤꯇꯥꯜꯗ ꯄꯨꯅꯕ ꯇꯧꯁꯤ." ꯂꯨꯈꯣꯏꯅ "ꯆꯠꯂꯨ ꯏꯄꯥꯒꯤ ꯁꯅꯥ, ꯊꯨꯅ ꯆꯠꯂꯨꯅꯦ, ꯀꯨꯏꯊꯔꯅꯨꯅꯦ ꯅꯈꯣꯏꯕꯣ." ꯍꯥꯏꯅ ꯑꯁꯨꯝꯅ ꯂꯩꯔꯝꯂꯤꯕ ꯃꯐꯝꯗꯨꯗꯒꯤ ꯃꯤ ꯈꯔꯒꯤ ꯃꯇꯦꯡ ꯇꯧꯍꯜꯂꯒ ꯄꯤꯕꯥꯒ ꯔꯣꯕꯔꯠꯀꯅ ꯍꯥꯟꯅ ꯑꯃꯤꯇ꯭ꯔ ꯁꯦꯟꯕꯨ ꯑꯅꯛꯄ ꯗꯤꯁꯇ꯭ꯔꯤꯛ ꯍꯣꯁꯄꯤꯇꯥꯜꯗ ꯄꯨꯅꯕ ꯍꯣꯠꯅꯈ꯭ꯔꯤ꯫ ꯀꯨꯏꯅ ꯄꯟꯊꯔꯝꯗ꯭ꯔꯤ ꯂꯩꯍꯧꯕ ꯃꯣꯏ ꯈꯔꯗꯨꯁꯨ ꯄꯨꯟꯅ ꯆꯠꯅꯕ ꯇꯧꯈ꯭ꯔꯤ꯫ ꯍꯥꯏꯖꯕꯒꯤ ꯋꯥꯅꯤ ꯔꯤꯁꯤ ꯄꯦꯟꯗꯦ, ꯅꯤꯡꯉꯝꯗꯦ ꯍꯥꯏꯗꯨꯅꯁꯨ ꯑꯗꯨꯝꯅ ꯀꯌꯥꯝ ꯀꯨꯏꯅꯕꯨ ꯂꯩꯕ ꯌꯥꯒꯗꯒꯦ? ꯃꯗꯨꯒꯤ ꯃꯍꯨꯠ ꯃꯔꯨꯞꯇꯨꯒꯤ ꯊꯋꯥꯏꯗꯕꯨ ꯍꯤꯡꯂꯕꯗꯤ ꯈꯟ ꯑꯀꯣꯟꯕ ꯒꯥꯔꯤꯗꯣ ꯃꯥꯅ ꯊꯧꯗꯨꯅ ꯆꯠꯈ꯭ꯔꯦ꯫
ꯑꯁꯨꯝꯅ ꯃꯇꯝ ꯑꯃꯁꯨ ꯍꯧꯈ꯭ꯔꯤ ꯅꯨꯃꯤꯠ ꯇꯥꯁꯤꯜꯂꯛꯄꯗꯥꯏꯗ ꯅꯨꯃꯤꯗꯥꯡ ꯋꯥꯏꯔꯝ ꯑꯗꯥꯏꯗ ꯍꯜꯂꯛꯄꯅꯤ ꯃꯃꯥ ꯃꯆꯥꯗꯣ ꯆꯠꯊꯣꯛꯂꯨꯕꯒꯤ ꯉꯥꯏꯍꯥꯛ ꯄꯣꯊꯥꯅꯗꯨꯅ ꯂꯩꯔꯒ ꯃꯍꯩ ꯌꯥꯆꯪꯂꯛꯄꯒꯤ ꯊꯕꯛ ꯏꯪꯈꯥꯡ ꯂꯣꯏꯅꯔꯒ ꯆꯥꯛ ꯊꯣꯡꯅꯕ ꯂꯥꯡꯅꯈ꯭ꯔꯦ ꯃꯃꯥꯅ ꯆꯥꯛ ꯊꯣꯡꯈ꯭ꯔꯕꯗ ꯖꯣꯂꯤ ꯍꯌꯦꯡꯗꯤ ꯃꯟꯗꯦꯅꯤ ꯊꯕꯛ ꯆꯠꯀꯗꯕꯅꯤ ꯍꯥꯏꯗꯅ ꯉꯁꯥꯏ ꯁꯨꯈꯤꯕ ꯐꯤꯔꯣꯜꯁꯤꯡꯗꯣ ꯑꯥꯏꯔꯟ ꯇꯧꯗꯨꯅ ꯂꯩꯔꯤ ꯂꯣꯏꯔꯛꯄꯗ ꯐꯤꯁꯤꯡꯗꯣ ꯃꯐꯝ ꯆꯥꯅ ꯅꯤꯡꯊꯤꯅ ꯊꯝꯈ꯭ꯔꯦ ꯉꯁꯥꯏ ꯆꯠꯊꯣꯛꯂꯨꯕꯒꯤ ꯃꯁꯥꯗꯣ ꯆꯣꯛꯊꯩ ꯍꯥꯏꯗꯅ ꯆꯥꯛ ꯉꯥꯏꯕ ꯑꯣꯏꯅ ꯐꯃꯨꯡ ꯀꯥꯗꯨꯅ ꯍꯤꯞꯊꯔꯛꯄꯅꯤ ꯍꯤꯞꯅ ꯐꯣꯟꯗꯨꯃꯁꯨ ꯍꯥꯡꯗꯨꯅ ꯌꯦꯡꯉꯤ ꯆꯪꯁꯤꯟꯗꯨꯅ ꯃꯤꯁꯅꯥꯗ ꯀꯣꯜ ꯇꯧꯏ ꯀꯨꯏꯅ ꯈꯤꯡꯗꯦ ꯑꯗꯨꯃꯛ ꯄꯥꯏꯔꯦ ꯍꯜꯂꯣ ꯑꯃꯨꯛ ꯀꯩꯗꯧꯔꯦ ꯉꯁꯥꯏꯅ ꯅꯝꯕꯔ ꯄꯤꯊꯣꯛꯈ꯭ꯔꯦ ꯍꯧꯖꯤꯛꯅ ꯀꯩꯒꯤ ꯑꯃꯨꯛ ꯑꯣꯏꯗꯣꯏꯅꯣ ꯑꯁ ꯏꯕꯦꯝꯃ ꯅꯪꯁꯤꯗꯤ ꯑꯐꯕ ꯑꯃꯠꯇ ꯍꯦꯛ ꯈꯟꯗꯦꯍꯦ ꯑꯩꯅ ꯈꯟꯅꯤꯡꯗꯅ ꯈꯟꯕ꯭ꯔꯣ ꯁꯤꯕꯣ ꯍꯣ ꯌꯥꯔꯦ ꯍꯌꯦꯡ ꯑꯣꯐꯤꯁ ꯂꯥꯛꯇꯣꯏ ꯅꯠꯇ꯭ꯔꯣ ꯂꯥꯛꯀꯅꯤ ꯀꯅꯥꯅ ꯑꯃꯨꯛ ꯂꯥꯛꯑꯣꯏ ꯍꯥꯏꯔꯛꯑꯒꯦ ꯑꯣ ꯅꯥꯔꯤꯅꯦꯅ ꯌꯥꯝ ꯇꯧꯗꯥꯏꯅꯦ ꯑꯗꯨꯏ ꯍꯥꯏꯕꯤꯕ ꯅꯁꯛꯇꯣ ꯍꯦꯛ ꯅꯨꯡꯁꯤꯔꯛꯇꯕ ꯅꯨꯡꯁꯤꯕꯤꯌꯣ ꯍꯥꯏꯔꯤ ꯑꯗꯣ ꯇꯦꯛ ꯊꯥꯔꯛꯄ ꯂꯦꯞꯈ꯭ꯔꯕ ꯅꯠꯇ꯭ꯔꯣ ꯂꯦꯞꯈ꯭ꯔꯦ ꯊꯥꯔꯛꯇ꯭ꯔꯤ ꯑꯣ ꯐꯔꯦ ꯑꯗꯨꯁꯨ ꯍꯪꯒꯦ ꯇꯧꯔꯝꯕꯅꯦ ꯑꯩꯁꯦ ꯑꯗꯣ ꯍꯌꯦꯡꯁꯨ ꯑꯩꯈꯣꯏꯗ ꯑꯗꯨꯝ ꯆꯪꯉꯛꯑꯣ ꯍꯣꯏ ꯃꯦꯗꯥꯝ ꯆꯪꯂꯛꯀꯦ ꯑꯗꯣ ꯆꯥꯛ ꯆꯥꯔꯕ꯭ꯔꯣ ꯅꯪꯕꯣ ꯀꯩꯗꯧꯔꯝꯃꯤꯅꯣ ꯆꯥꯗ꯭ꯔꯤꯗ ꯏꯃꯥꯅ ꯊꯣꯡꯉꯤ ꯉꯁꯥꯏ ꯃꯥꯃ ꯍꯣꯏꯗ ꯆꯠꯂꯨꯕꯒꯤ ꯋꯥꯃꯟꯗꯅ ꯍꯤꯞꯂꯤ ꯑꯣ ꯐꯔꯦ ꯑꯗꯨꯗꯤ ꯄꯣꯊꯥꯖꯔꯣ ꯍꯥꯏꯅꯔꯒ ꯐꯣꯟꯗꯣ ꯊꯝꯅꯈ꯭ꯔꯦ ꯃꯤꯁꯅꯥ ꯐꯣꯟ ꯊꯝꯈ꯭ꯔ ꯃꯇꯨꯡ ꯖꯣꯂꯤ ꯋꯥꯆꯞ ꯆꯪꯗꯨꯅ ꯉꯁꯥꯏ ꯃꯥꯅ ꯆꯠꯂꯝꯗꯥꯏꯐꯥꯎ ꯁꯤꯟ ꯇꯧꯍꯧꯗꯕ ꯇꯦꯛꯁꯇꯣ ꯁꯤꯟ ꯇꯧꯈ꯭ꯔꯕ ꯍꯥꯏꯗꯨꯅ ꯌꯦꯡꯉꯤ ꯑꯗꯨꯕꯨ ꯇꯧꯔꯝꯗꯦ ꯉꯁꯥꯏ ꯑꯌꯨꯛ ꯊꯥꯈꯤꯕ ꯇꯦꯛꯁꯇꯣ ꯍꯧꯖꯤꯛ ꯅꯨꯃꯤꯗꯥꯡꯒꯤ ꯄꯨꯡ 9 ꯇꯥꯁꯤꯜꯂꯛꯄꯁꯤꯐꯥꯎ ꯁꯤꯟ ꯇꯧꯗꯅ ꯂꯩꯔꯝꯕꯗꯨꯗ ꯀꯔꯤꯅꯣ ꯃꯄꯨꯛꯅꯤꯡ ꯂꯨꯝꯁꯤꯟꯅ ꯈꯜꯂꯨꯏ ꯉꯥꯛ ꯋꯥꯈꯜ ꯈꯜꯂꯤ ꯅꯍꯥꯟ ꯃꯈꯩ ꯑꯗꯨ ꯆꯒꯠꯅꯔꯒ ꯂꯩꯕ ꯀꯥꯔꯟ ꯇꯥꯖꯔꯒ ꯂꯩꯕ ꯅꯨꯄꯤꯗꯨꯗ ꯂꯛꯅꯔꯒꯗ ꯍꯔꯥꯎꯖꯕ ꯃꯥꯅ ꯍꯧꯖꯤꯛꯐꯥꯎ ꯅꯨꯄꯤꯗꯨꯒꯤ ꯇꯦꯛꯁ ꯌꯦꯡꯗꯕꯗꯣ ꯀꯔꯤ ꯇꯧꯔꯒꯦ ꯈꯜꯂꯤ ꯅꯨꯄꯤꯗꯨꯒꯤ ꯁ꯭ꯇꯦꯇꯁ ꯑꯃꯗꯤ ꯅꯨꯄꯤꯗꯨꯒꯤ ꯇꯦꯛꯁ ꯑꯃ ꯂꯥꯛꯄ ꯉꯥꯏꯗꯨꯅ ꯃꯤꯀꯨꯞ ꯐꯥꯗ ꯀꯥꯔꯟ ꯇꯥꯗꯨꯅ ꯔꯤꯄ꯭ꯂꯥꯏ ꯍꯟꯒꯟꯕ ꯃꯥꯅ ꯉꯁꯥꯏ ꯅꯨꯄꯤꯗꯨꯅ ꯃꯉꯣꯟꯗ ꯌꯦꯠꯂꯤ ꯇꯦꯛꯁ ꯆꯒꯠ ꯊꯥꯔꯛꯀꯅꯨ ꯍꯥꯏꯔꯨꯕꯅ ꯅꯨꯄꯥꯗꯣ ꯇꯁꯦꯡꯅ ꯁꯥꯎꯈ꯭ꯔꯕ꯭ꯔꯥ ꯋꯥꯔꯧꯈ꯭ꯔꯕ꯭ꯔꯥ ꯃꯊꯟꯇ ꯅꯨꯡꯉꯥꯏꯖꯗꯦ ꯅꯨꯄꯤꯁꯦ ꯃꯁꯤꯅ ꯅꯥꯀꯜꯗ ꯊꯝꯈ꯭ꯔꯒ ꯅꯨꯄꯥ ꯑꯃꯅ ꯃꯉꯣꯟꯗ ꯄꯥꯎ ꯐꯥꯎꯔꯛꯇꯕꯗꯒꯤ ꯍꯦꯟꯗꯣꯛꯂꯒ ꯃꯥꯒꯤ ꯈꯨꯊꯥꯡꯗꯒꯤ ꯀꯥꯔꯟ ꯇꯥꯕ ꯑꯣꯏꯔꯁꯨ ꯔꯣꯕꯔꯠꯅ ꯃꯤꯁꯅꯥꯗ ꯄꯥꯎ ꯐꯥꯎꯔꯛꯇ꯭ꯔꯦ ꯍꯥꯏꯕꯗꯨꯁꯨ ꯇꯥꯔꯒ ꯃꯈꯣꯏ ꯃꯁꯦꯜ ꯃꯥꯟꯅꯔꯒ ꯑꯃꯨꯛꯁꯨ ꯑꯀꯤ ꯑꯈꯪ ꯅꯪꯍꯜꯂꯛꯀꯗ꯭ꯔꯥ ꯈꯟꯖꯩ ꯑꯁꯨꯝꯅ ꯈꯟꯕ ꯌꯥꯕ ꯈꯜꯂ ꯃꯇꯨꯡ ꯐꯣꯟꯗꯣ ꯊꯅꯝꯂꯒ ꯅꯨꯄꯤꯗꯣ ꯍꯩꯅꯤꯡꯗꯅ ꯆꯥꯛ ꯂꯣꯏꯔꯕ ꯍꯥꯏꯗꯅ ꯍꯤꯞꯂꯝꯕꯗꯒꯤ ꯍꯧꯒꯠꯇꯨꯅ ꯀꯤꯆꯟ ꯂꯣꯝꯗ ꯆꯪꯈ꯭ꯔꯦ ꯃꯊꯪꯒꯤ ꯅꯨꯃꯤꯠꯇꯨꯅꯤ ꯑꯣꯐꯤꯁꯇꯅꯤ ꯅꯨꯄꯤ ꯑꯅꯤꯗꯣ ꯍꯥꯟꯅꯒꯨꯝ ꯃꯇꯝ ꯆꯥꯅ ꯑꯣꯐꯤꯁ ꯌꯧꯔꯛꯇꯨꯅ ꯃꯥꯒꯤ ꯃꯊꯧ ꯇꯧꯗꯨꯅ ꯂꯩ ꯉꯔꯥꯡ ꯊꯣꯛꯈꯤꯕ ꯊꯧꯗꯣꯛꯇꯨꯒ ꯀꯣꯏꯆꯦꯟ ꯆꯦꯟꯅꯔꯤꯉꯩ ꯍꯣꯂꯤꯗꯦ ꯂꯥꯎꯊꯣꯛꯄꯁꯨ ꯅꯪꯍꯧꯗ ꯁ꯭ꯇꯥꯐꯁꯤꯡꯗꯤ ꯂꯥꯛꯇꯨꯅ ꯂꯩꯕꯅ ꯇꯉꯥꯏ ꯐꯗꯅ ꯁꯤꯟꯅꯗꯨꯅ ꯉꯁꯤ ꯅꯨꯃꯤꯠꯇꯣ ꯀꯝꯄꯦꯅꯤꯗꯨꯒꯤ ꯃꯄꯨ ꯍꯥꯟꯅ ꯑꯣꯏꯔꯝꯕ ꯂꯥꯏꯖ ꯑꯣꯏꯅ ꯂꯥꯛꯇꯨꯅ ꯃꯅꯨꯡ ꯆꯪꯂꯛꯏ ꯃꯍꯩ ꯉꯛꯂꯗꯨꯅ ꯁ꯭ꯇꯥꯐ ꯑꯃ ꯆꯪꯁꯤꯜꯂꯒ ꯍꯪꯉꯛꯏ ꯃꯦꯝ ꯉꯁꯤ ꯅꯠꯇ꯭ꯔꯣ ꯃꯦꯝꯃꯥꯗ ꯆꯪꯉꯦ ꯍꯥꯏꯕꯤꯕꯗꯣ ꯃꯥꯅꯤ ꯆꯠꯄꯤꯔꯔꯣꯏꯗ꯭ꯔ ꯃꯦꯝ ꯆꯠꯂꯣ ꯕꯣꯏ ꯃꯤꯅꯤꯠ 5 ꯂꯩꯔꯒ ꯑꯩꯒꯤ ꯀꯦꯕꯤꯟꯗ ꯖꯣꯂꯤꯗꯣ ꯆꯪꯍꯜꯂꯣ ꯐꯅꯤ ꯃꯦꯝ ꯂꯥꯏꯖ ꯆꯨꯝꯗ꯭ꯔꯤꯡ ꯃꯥꯒꯤ ꯀꯦꯕꯤꯟ ꯂꯣꯝꯗ ꯆꯪꯈ꯭ꯔꯦ ꯕꯣꯏ ꯖꯣꯂꯤꯒꯤ ꯅꯥꯛꯇ ꯂꯥꯛꯇꯨꯅ ꯃꯥꯕꯨ ꯂꯥꯏꯖꯅ ꯂꯥꯛꯑꯣ ꯍꯥꯏꯗꯨꯅ ꯀꯧꯔꯛꯄꯗꯨꯗ ꯉꯛꯏ ꯉꯛꯄ ꯇꯥꯕꯅꯤ ꯃꯁꯥꯅ ꯉꯁꯤꯅꯤ ꯃꯥꯅ ꯕꯦꯡꯒ꯭ꯂꯣꯔꯗ ꯆꯪꯅꯤ ꯍꯥꯏꯗꯨꯅ ꯄꯤꯕꯥꯕꯨ ꯃꯥꯒꯤ ꯃꯍꯨꯠ ꯁꯤꯜꯂꯝꯕꯗꯣ ꯑꯗꯨꯕꯨ ꯄꯟꯊꯗ꯭ꯔꯦ ꯖꯣꯂꯤ ꯍꯧꯒꯠꯇꯨꯅ ꯂꯥꯏꯖꯒꯤ ꯀꯦꯕꯤꯟꯗ ꯇꯞꯂꯞ ꯆꯪꯂꯤ ꯃꯦꯝ ꯑꯩ ꯑꯃꯨꯛꯇ ꯆꯪꯖꯔꯛꯀꯦ ꯆꯪꯉꯣ ꯇꯨꯃꯤꯟꯅ ꯆꯪꯉꯛꯏ ꯖꯣꯂꯤ ꯂꯥꯏꯖꯅ ꯌꯦꯡꯅ ꯇꯞꯅ ꯐꯝꯊꯔꯛꯏ ꯑꯩ ꯑꯣꯐꯤꯁꯇ ꯀꯨꯏꯅ ꯂꯩꯔꯝꯒꯗꯕ ꯅꯠꯇꯦ ꯍꯧꯖꯤꯛ ꯄꯨꯡ 2 ꯅꯪꯅꯕ ꯑꯦꯌꯔꯄꯣꯔꯠ ꯌꯧꯗꯣꯏꯅꯤ ꯖꯣꯂꯤ ꯈꯨꯝꯗꯦ ꯂꯥꯏꯖꯗ ꯌꯦꯡꯉꯤ ꯉꯔꯥꯡ ꯄ꯭ꯔꯣꯕ꯭ꯂꯦꯝ ꯑꯃ ꯊꯣꯛꯄꯗꯒꯤ ꯑꯩꯒꯤ ꯆꯠꯄꯒꯤ ꯃꯇꯝꯁꯨ ꯒ꯭ꯌꯥꯟ ꯇꯥꯅꯗ꯭ꯔꯦ ꯑꯗꯨꯅ ꯍꯣꯂꯤꯗꯦꯁꯨ ꯅꯣꯇꯤꯁ ꯇꯧꯍꯧꯗꯗꯅ ꯑꯩ ꯌꯧꯗ ꯌꯥꯗ ꯌꯧꯔꯛꯄꯅꯤ ꯃꯇꯥꯡꯗꯨꯗ ꯖꯣꯂꯤ ꯈꯪꯅꯤꯡꯅ ꯃꯦꯝ ꯁꯔꯗꯤ ꯊꯣꯛꯂꯤꯕ ꯄ꯭ꯔꯣꯕ꯭ꯂꯦꯝꯁꯤ ꯁꯔꯒꯤꯅꯤ ꯑꯗꯨꯅ ꯃꯇꯝ ꯈꯔꯗꯤ ꯀꯝꯄꯦꯅꯤꯁꯤ ꯌꯦꯡꯁꯤꯟꯕꯗ ꯃꯥ ꯊꯋꯥꯏ ꯌꯥꯎꯒꯗꯕ ꯃꯥꯟꯗꯦ ꯑꯗꯨꯅ ꯃꯥꯒꯤ ꯄꯨꯛꯅꯤꯡ ꯋꯥꯈꯜ ꯁ꯭ꯇꯦꯕꯜ ꯑꯣꯏꯅ ꯂꯩꯇ꯭ꯔꯤꯈꯩ ꯃꯥꯒꯤ ꯃꯈꯥꯗ ꯉꯁꯤꯗꯒꯤ ꯅꯪ ꯑꯦꯁꯤꯁꯇꯦꯟꯠ ꯑꯣꯏꯅ ꯍꯥꯞꯂꯕꯅꯤ ꯈꯨꯗꯤꯡꯃꯛ ꯅꯪꯅ ꯐꯅꯕ ꯁꯤꯟꯒꯗꯕꯅꯤ ꯋꯥꯗꯣ ꯇꯥꯕꯗ ꯅꯨꯄꯤꯗꯣ ꯄꯨꯡꯉꯒ ꯉꯛꯈ꯭ꯔꯦ ꯀꯩꯅꯣ ꯃꯦꯝ ꯑꯩ ꯈꯪꯉꯤ
ꯑꯩ ꯂꯣꯏꯅ ꯈꯪꯉꯤ ꯈꯨꯗꯤꯡꯃꯛ ꯑꯩꯅ ꯃꯨꯟꯅ ꯈꯜꯂꯒ ꯗꯤꯁꯥꯏꯗ ꯇꯧꯔꯕꯅꯤ ꯑꯩ ꯅꯪꯕꯨ ꯊꯥꯖꯩ ꯖꯣꯂꯤ ꯖꯣꯂꯤ ꯃꯈꯥ ꯇꯥꯅ ꯈꯨꯝꯒꯦ ꯈꯜꯂꯨꯗ꯭ꯔꯤ ꯇꯞꯂꯞ ꯃꯆꯤꯟꯗ ꯂꯥꯏꯖꯕꯨ ꯀꯧꯗꯨꯅ ꯇꯣꯛꯂꯦ ꯑꯣꯀꯦ ꯑꯩ ꯊꯣꯛꯈ꯭ꯔꯒꯦ ꯉꯁꯤꯒꯤꯗꯤ ꯕꯣꯏꯒ ꯇꯥꯟꯅꯔꯣ ꯑꯗꯨꯒ ꯌꯦꯡꯁꯤꯜꯂꯨ ꯍꯌꯦꯡꯁꯦ ꯃꯤꯇꯤꯡ ꯑꯃ ꯀꯧꯅꯕ ꯑꯩ ꯁꯤꯜꯂꯝꯒꯦ ꯑꯩ ꯃꯇꯝꯁꯦ ꯌꯥꯗ꯭ꯔꯦ ꯊꯣꯛꯒꯦꯀꯣ ꯍꯣꯏ ꯃꯦꯝ ꯍꯥꯏꯔꯒ ꯖꯣꯂꯤꯗꯣ ꯂꯥꯏꯖꯒ ꯄꯨꯟꯅ ꯊꯣꯛꯃꯤꯟꯅꯔꯛꯇꯨꯅ ꯄꯥꯔꯀꯤꯡ ꯐꯥꯎ ꯊꯤꯟꯗꯣꯛꯎꯔꯒ ꯆꯪꯂꯛꯇꯨꯅ ꯃꯥꯒꯤ ꯀꯦꯕꯤꯟꯗ ꯐꯝꯗꯨꯅ ꯂꯥꯏꯖꯅ ꯍꯥꯏꯔꯝꯂꯤꯕꯁꯤꯡꯗꯣ ꯅꯤꯡꯁꯤꯡꯂꯒ ꯀꯔꯤ ꯀꯔꯤꯅꯣ ꯉꯥꯏꯍꯥꯛ ꯈꯜꯂꯤ ꯑꯗꯨꯒ ꯃꯥꯒꯤ ꯍꯧꯅꯕꯤ WhatsApp ꯁ꯭ꯇꯦꯇꯁ ꯑꯃ ꯊꯥꯒꯠꯅꯕ ꯍꯣꯠꯅꯩ ꯏꯀꯥꯏ ꯈꯪꯅ ꯁꯛꯂꯣꯟ ꯂꯧꯔꯒ ꯇꯨꯃꯤꯟ ꯇꯨꯃꯤꯟ ꯍꯨꯔꯥꯟꯕ ꯂꯥꯛꯑꯝꯕꯅꯤ ꯑꯗꯨꯒꯤ ꯑꯣꯟꯅ ꯇꯩꯅꯕꯗ ꯍꯨꯔꯥꯟꯕꯅ ꯅꯤꯡꯊꯧ ꯑꯣꯏꯔꯒ ꯃꯄꯨꯅ ꯁꯦꯕꯥ ꯆꯪꯒꯗꯧꯏ ꯁ꯭ꯇꯦꯇꯁꯁꯤ ꯍꯦꯛ ꯑꯞꯂꯣꯗ ꯇꯧꯕꯒ ꯅꯨꯄꯤꯗꯣ ꯁꯣꯔ ꯑꯃ ꯍꯣꯟꯗꯣꯛꯏ ꯃꯤꯅꯤꯠ ꯑꯅꯤꯃꯨꯛ ꯂꯩꯕꯒ ꯀꯅꯥ ꯀꯅꯥ ꯁꯤꯟ ꯇꯧꯏ ꯍꯥꯏꯗꯨꯅ ꯆꯪꯗꯨꯅ ꯌꯦꯡꯂꯨꯕꯅꯤ ꯑꯗꯨꯕꯨ ꯃꯤꯅꯤꯠ ꯑꯅꯤꯒꯤ ꯃꯇꯨꯡ ꯖꯁ ꯅꯥꯎꯗ ꯁꯤꯟ ꯇꯧꯈꯤꯕ ꯅꯝꯕꯔꯗꯨ ꯎꯕꯗ ꯊꯣꯛꯂꯛꯇꯨꯅ ꯆꯦꯠ ꯂꯤꯁꯇ ꯆꯪꯉꯤ ꯑꯗꯨꯕꯨ ꯍꯧꯅꯔꯨꯕ ꯇꯧꯗ ꯅꯨꯄꯤꯗꯣ ꯃꯣꯃꯣꯅꯣꯏ ꯆꯤꯝꯕꯥꯜꯗꯣ ꯂꯩꯔꯝꯃꯤ ꯅꯝꯕꯔꯗꯨꯒꯤ ꯆꯦꯠꯇꯨꯗ ꯇꯥꯏꯄꯪ ꯇꯧꯕꯒꯤ ꯃꯃꯤ ꯑꯃ